ꯕꯥꯠꯔꯨꯝꯒꯤ ꯊꯣꯡꯗꯨ ꯍꯥꯏꯐꯦꯠ ꯍꯥꯡꯗꯣꯛꯂꯒ ꯃꯨꯔꯒ ꯑꯃꯨꯛ ꯌꯦꯡꯂꯛꯏ꯫ ꯅꯨꯄꯥꯗꯨꯁꯨ ꯕꯥꯠꯔꯨꯝ ꯂꯣꯝꯗ ꯃꯤꯠꯌꯦꯡ ꯊꯝꯂꯤꯕꯅꯤ꯫ ꯅꯨꯄꯤꯗꯨꯅ ꯃꯨꯔꯛꯄꯒ ꯃꯄꯥ ꯍꯦꯛ ꯆꯥꯅꯔꯗꯨꯅ ꯑꯅꯤꯃꯛ ꯈꯪꯄ꯭ꯔꯦꯛ ꯈꯪꯅ ꯃꯃꯥꯏ ꯐꯠ ꯐꯠ ꯂꯩꯁꯤꯟꯅꯈꯤ꯫ ꯁꯅꯥꯊꯣꯏ ꯑꯃꯗꯤ ꯑꯥꯔꯕꯤ ꯑꯃꯅ ꯑꯃꯗ ꯏꯀꯥꯏꯅꯈꯤꯗꯅ ꯑꯃꯨꯛꯇꯣꯏꯕ ꯇꯧꯐꯝ ꯈꯪꯗꯦ꯫ ꯕꯥꯠꯔꯨꯝꯗ ꯂꯩꯔꯝꯕꯗꯒꯤ ꯃꯄꯥꯟꯗ ꯇꯞꯅ ꯊꯣꯔꯛꯏ꯫ ꯑꯥꯔꯕꯤꯅ ꯐꯃꯨꯡ ꯃꯃꯥꯡꯗ ꯂꯦꯞꯂꯒ ꯂꯩꯔꯤ꯫ ꯁꯅꯥꯊꯣꯏ ꯇꯞꯂꯤ ꯇꯞꯂꯤ ꯆꯪꯁꯤꯟꯗꯨꯅ ꯑꯥꯔꯕꯤꯒꯤ ꯃꯈꯣꯡ ꯁꯣꯛꯂꯒ ꯈꯨꯔꯨꯝꯖꯩ꯫ ꯑꯥꯔꯕꯤꯅ ꯁꯅꯥꯊꯣꯏꯕꯨ ꯇꯞꯅ ꯍꯧꯒꯠꯄꯤ꯫ ꯇꯧꯐꯝ ꯈꯪꯗꯕꯩ ꯑꯅꯤꯃꯛ ꯃꯃꯥꯏ ꯀꯣꯏꯂꯩ ꯂꯩꯔꯒ ꯈꯥꯡꯉꯤ꯫ ꯍꯥꯟꯅꯗꯒꯤ ꯏꯀꯣꯏ ꯀꯣꯏꯅꯔꯛꯄꯅꯤꯅ ꯑꯃꯅ ꯑꯃꯗ ꯏꯀꯥꯏꯅꯔꯤ꯫ ꯇꯨꯝꯃꯁꯦ꯫ ꯍꯥ? ꯍꯣꯏ꯫ ꯇꯨꯝꯂꯤꯕꯅꯤ ꯍꯥꯏꯅ ꯇꯧꯔꯤꯕꯗꯨ ꯃꯁꯥꯗꯨ ꯈꯖꯤꯛ ꯐꯥꯎ ꯅꯛꯁꯤꯟꯅꯗꯦ꯫ ꯑꯃꯅ ꯀꯥꯆꯤꯟꯗ ꯅꯞꯁꯤꯟꯈ꯭ꯔꯦ꯫ ꯈꯔ ꯑꯃꯣꯠꯄ ꯌꯨꯝ ꯑꯣꯏꯔꯗꯤ ꯇꯤꯂꯥꯏꯈꯨꯝꯕꯤꯕꯨ ꯆꯨꯔꯅꯤ꯫ ꯑꯃꯅ ꯃꯇꯥꯏ ꯊꯪꯂꯤꯕꯅꯤ ꯍꯥꯏꯅ ꯇꯧꯔꯤꯗꯨ ꯃꯄꯥꯟꯗꯨꯗ ꯅꯞꯈꯤꯕꯅ ꯃꯈꯥ ꯑꯣꯟꯊꯗꯦꯗ ꯈꯥꯛꯂꯤ꯫ ꯀꯔꯤ ꯅꯨꯄꯥꯅꯣ ꯁꯤꯕꯣ? ꯉꯍꯥꯟꯋꯥꯏꯗꯤ ꯑꯩꯕꯨ ꯅꯨꯡꯁꯤ ꯀꯥꯏꯅ ꯌꯥꯝ ꯍꯥꯏꯈꯤꯕꯅꯤ꯫ ꯍꯧꯖꯤꯛꯇ ꯏꯄꯪ ꯄꯪꯕꯗꯧꯅ ꯇꯧꯔꯛꯏ꯫ ꯁꯅꯥꯊꯣꯏ ꯃꯆꯤꯟꯗ ꯃꯨꯔꯨꯝ ꯃꯨꯔꯨꯝ ꯁꯣꯜꯂꯤ꯫ ꯑꯥꯔꯕꯤꯁꯨ ꯋꯥꯈꯟꯗ, "ꯑꯩꯅ ꯈꯔ ꯏꯀꯥꯏꯒꯜꯂꯦ ꯍꯥꯏꯔꯗꯤ ꯃꯥꯅ ꯀꯣꯊ ꯀꯣꯊꯗꯅ ꯏꯔꯥꯡ ꯈꯔꯇꯁꯨ ꯇꯧꯔꯛꯑꯣꯕ꯫ ꯑꯗꯨꯗꯤ ꯅꯠꯇꯦꯕ꯫ ꯈꯪꯅꯤ ꯃꯁꯤꯗꯤ, ꯍꯦꯛꯇ ꯈꯠꯆꯤꯟꯒꯦ꯫ ꯅꯝꯗꯅ ꯍꯦꯛꯇ ꯀꯣꯟꯁꯤꯟꯒꯦ ꯈꯪꯅꯤ꯫" ꯑꯅꯤꯃꯛ ꯋꯥꯈꯜ ꯈꯟꯅꯔꯒ ꯆꯦꯞꯅ ꯍꯤꯞꯅꯔꯝꯕꯗꯒꯤ ꯃꯃꯥꯏꯗꯨ ꯂꯩꯁꯤꯟꯅꯔꯛꯏ꯫ ꯃꯤꯠꯀ ꯃꯤꯠꯀ ꯃꯤꯠꯆꯥꯟꯅꯈꯤ꯫ ꯅꯨꯡꯁꯤꯕꯒꯤ ꯁꯪꯁꯥꯔꯗ ꯁꯥꯕꯤ ꯁꯥꯅꯧ ꯑꯅꯤꯗꯣ ꯂꯨꯞꯈ꯭ꯔꯦ꯫ ꯅꯨꯖꯥꯒꯤ ꯃꯥꯏꯊꯣꯡꯗ ꯍꯥꯏꯊꯔꯤꯕ ꯁꯝꯂꯥꯡꯗꯣ ꯄꯥꯝꯃꯨꯕ ꯃꯥꯒꯤ ꯂꯝꯍꯦꯜꯂꯕ ꯈꯨꯠꯅ ꯈꯣꯝꯒꯠꯂꯒ ꯅꯥꯞꯄꯗ ꯌꯦꯞꯁꯤꯜꯂꯤ꯫ ꯂꯥꯞꯊꯣꯛꯅꯅ ꯍꯤꯞꯂꯝꯕ ꯍꯛꯆꯥꯡ ꯑꯅꯤꯗꯣ ꯈꯖꯤꯛ ꯈꯖꯤꯛ ꯅꯛꯁꯤꯟꯅꯔꯛꯏ꯫ ꯑꯅꯤꯃꯛ ꯏꯊꯛ ꯏꯄꯣꯝ ꯍꯧꯈ꯭ꯔꯦ꯫ ꯇꯥꯏꯕꯪ ꯁꯪꯁꯥꯔ ꯀꯥꯎꯈ꯭ꯔꯦ꯫ ꯀꯣꯏꯗꯥꯅꯔꯕꯤ ꯃꯥꯏꯊꯣꯡꯗꯨꯕꯨ ꯂꯝꯍꯦꯜꯂꯕ ꯈꯨꯠꯇꯨꯅ ꯄꯥꯏꯔꯒ ꯍꯥꯏꯐꯦꯠ ꯃꯨꯟꯅ ꯌꯦꯡꯖꯩ꯫ ꯆꯤꯝꯕꯥꯜꯗꯨꯅ ꯇꯞꯂꯤ ꯇꯞꯂꯤ ꯅꯨꯖꯥꯒꯤ ꯃꯥꯏꯊꯣꯡ ꯇꯝꯅ ꯅꯛꯁꯤꯜꯂꯤ꯫ ꯄꯥꯈꯠ ꯆꯥꯎꯕꯤ ꯅꯨꯖꯥ ꯑꯣꯏꯕꯅ ꯊꯃꯣꯏꯒꯤ ꯃꯤꯍꯨꯜꯗꯣ ꯐꯥꯊꯕ ꯉꯝꯖꯗꯦ꯫ ꯃꯤꯠꯀ ꯃꯤꯠꯀ ꯃꯤꯠꯆꯥꯟꯅꯕ ꯉꯝꯖꯗ ꯃꯃꯤꯠ ꯎꯏꯁꯤꯜꯂꯒ ꯏꯀꯥꯏꯕ ꯈꯥꯡꯖꯩ꯫ ꯁꯅꯥꯊꯣꯏꯒꯤ ꯏꯀꯥꯏꯊꯤꯕꯤ ꯃꯇꯧꯗꯨ ꯎꯕꯗ ꯍꯦꯟꯅ ꯑꯥꯔꯕꯤꯅ ꯁꯅꯥꯊꯣꯏꯕꯨ ꯅꯨꯡꯁꯤꯕ ꯍꯦꯟꯒꯠꯂꯤ꯫ ꯂꯥꯏꯕꯛꯇ ꯅꯨꯡꯁꯤꯅ ꯆꯨꯞꯄꯤꯔꯕ ꯃꯇꯨꯡ, ꯎꯏꯁꯤꯜꯂꯤꯕ ꯃꯤꯠ ꯑꯅꯤꯗꯨꯗ ꯅꯨꯡꯁꯤꯅ ꯑꯃꯨꯛ ꯆꯨꯞꯄꯤ꯫ ꯏꯀꯣꯟ ꯀꯣꯟꯕꯗ ꯇꯉꯥꯡꯂꯕꯤ ꯆꯤꯟꯕꯥꯜꯗꯨꯗ ꯑꯥꯔꯕꯤ ꯉꯥꯏꯍꯥꯛ ꯃꯨꯟꯅ ꯌꯦꯡꯉꯤ꯫ ꯃꯤꯀꯨꯞꯇꯨꯗ ꯁꯅꯥꯊꯣꯏ ꯃꯤꯠ ꯄꯥꯡꯂꯛꯏ꯫ ꯁꯅꯥꯊꯣꯏꯒꯤ ꯃꯥꯏꯊꯣꯡꯗ ꯃꯣꯃꯣꯟ ꯅꯣꯛꯂꯒ ꯑꯥꯔꯕꯤꯒꯤ ꯃꯥꯏꯗꯣ ꯅꯛꯁꯤꯟꯈꯤ꯫ ꯅꯣꯡꯉꯥꯜꯂꯦ꯫ ꯃꯧ ꯑꯅꯧꯕꯤ ꯑꯃ ꯑꯣꯏꯕꯒꯤ ꯁꯅꯥꯊꯣꯏ ꯑꯌꯨꯛ ꯉꯟꯅ ꯍꯧꯒꯠꯇꯨꯅ ꯏꯔꯨꯖ ꯃꯥꯏꯊꯖꯔꯒ ꯙꯨꯞ ꯊꯥꯎꯃꯩ ꯊꯥꯔꯕ ꯃꯇꯨꯡ ꯊꯕꯛ ꯏꯪꯈꯥꯡ ꯂꯣꯏꯁꯤꯜꯂꯤ꯫ ꯔꯟꯖꯅꯥꯁꯨ ꯍꯧꯒꯠꯂꯛꯄꯒ ꯃꯁꯥ ꯁꯦꯡꯗꯣꯛꯂꯕ ꯃꯇꯨꯡ ꯆꯥꯛꯁꯪꯗ ꯆꯪꯂꯛꯏ꯫ ꯁꯅꯥꯊꯣꯏꯅ ꯆꯥꯛ ꯊꯣꯡꯂꯒ ꯂꯩꯔꯝꯕꯗꯨ ꯎꯕꯗ, "ꯍꯩꯃꯥ, ꯏꯕꯦꯝꯃ, ꯀꯩꯒꯤ ꯉꯟꯅ ꯍꯧꯒꯠꯂꯤꯅꯣ? ꯏꯪꯕꯁꯤꯗ ꯇꯨꯝꯂꯒ ꯑꯗꯨꯝ ꯂꯩꯒꯦꯗꯦ꯫" "ꯁꯨꯝ ꯍꯤꯞꯆꯤꯟꯕꯗꯣ ꯍꯩꯅꯗ꯭ꯔꯕ, ꯑꯗꯨꯏꯅꯦ ꯏꯃꯥ꯫" "ꯕꯨꯡꯉꯣꯗꯤ ꯍꯧꯒꯠꯈ꯭ꯔꯕꯣ?" "ꯍꯧꯒꯠꯈ꯭ꯔꯦ ꯏꯃꯥ, ꯖꯣꯒꯤꯡ ꯆꯠꯅꯦꯅ ꯆꯠꯈ꯭ꯔꯕꯅꯦ꯫" "ꯉꯍꯥꯟꯈꯩꯗꯤ ꯌꯥꯍꯧ ꯌꯥꯝ ꯊꯦꯡꯕꯅꯤ, ꯉꯔꯥꯡ ꯂꯨꯍꯣꯡꯕꯅꯤꯅ ꯌꯥꯍꯧ ꯊꯦꯡꯕꯗꯣ ꯏꯀꯥꯏꯔꯖꯥꯠꯂꯥ?" ꯇꯥꯟꯖꯥꯗꯨꯗ ꯁꯤꯂꯩꯃ ꯄ꯭ꯔꯄ ꯆꯪꯁꯤꯜꯂꯛꯏ꯫ "ꯏꯪꯊꯝꯊꯥꯁꯤ ꯂꯣꯏꯕꯒ ꯑꯩꯁꯨ ꯌꯨꯝ ꯄꯥꯜꯂꯅꯤ꯫" "ꯌꯥꯝ ꯉꯥꯏꯉꯝꯗ꯭ꯔꯕꯣ? ꯀꯔꯟ ꯇꯧꯅꯨꯀꯣ꯫ ꯅꯌꯥꯝꯕ ꯂꯨꯍꯣꯡꯂꯤꯁꯦ ꯆꯍꯤ 1 2ꯇꯗꯤ ꯐꯥꯍꯟꯀꯣ꯫" "ꯏꯁ, ꯑꯩꯁꯦ ꯆꯍꯤ 1 2 ꯂꯩꯈꯤꯗꯣꯏꯕ? ꯍꯅꯨꯕꯤ ꯑꯣꯜꯂꯒ ꯄꯥꯜꯂꯣ ꯍꯥꯏꯔꯣ?" "ꯑꯔꯤꯕꯤ ꯌꯥꯝ ꯁꯥꯅꯤꯡꯒꯅꯨꯀꯣ, ꯌꯦꯡꯅꯤꯡꯗꯦ꯫" "ꯑꯩꯅ ꯇꯧꯕꯗ ꯍꯦꯛꯇ ꯌꯦꯡꯁꯤꯜꯂꯤ ꯃꯃꯥ ꯅꯪꯁꯤꯃ꯫" ꯁꯣꯝꯗꯅ ꯃꯦꯃꯤꯆꯥꯅ, "ꯁꯦ, ꯄꯩꯁꯥꯁꯤꯅꯅꯦ, ꯆꯦꯡꯗꯨ ꯂꯧꯔꯛꯎꯔꯣ ꯆꯠꯂꯣ꯫ ꯅꯪ ꯈꯪꯅꯤꯗꯅ ꯑꯋꯥꯡꯒꯤ ꯗꯨꯀꯥꯟꯗꯣ?" "ꯍꯣꯏ, ꯈꯪꯅꯤꯌꯦ ꯅꯦꯅꯦ꯫" "ꯑꯣ, ꯐꯔꯦ ꯐꯔꯦ, ꯑꯗꯨꯗꯤ ꯆꯠꯂꯣꯁꯣ꯫ ꯃꯇꯥꯏ ꯃꯇꯥꯏꯗ ꯆꯠꯂꯨꯀꯣ꯫" "ꯍꯣꯏ ꯅꯦꯅꯦ꯫" ꯁꯤ ꯍꯥꯏꯔꯝꯂꯒ ꯊꯣꯏꯁꯅꯥ ꯃꯥꯔ ꯃꯥꯔꯒ ꯆꯠꯈ꯭ꯔꯦ꯫ ꯇꯞꯂꯤ ꯇꯞꯂꯤ ꯂꯥꯛꯄꯅ ꯗꯨꯀꯥꯟ ꯌꯧꯔꯛꯑꯦ꯫ ꯂꯩꯀꯥꯏꯒꯤ ꯒꯨꯟꯗꯥ ꯑꯣꯏꯔꯤꯕ ꯀꯥꯡꯄꯁꯨ ꯗꯨꯀꯥꯟꯗꯨꯗ ꯂꯩꯔꯝꯃꯤ꯫ ꯊꯣꯏꯁꯅꯥ ꯎꯕꯗ ꯃꯃꯤꯠꯀ ꯀꯨꯞꯇꯅ ꯃꯨꯟꯅ ꯌꯦꯡꯉꯤ꯫ "ꯏꯕꯦꯝꯃ, ꯀꯩ ꯂꯧꯗꯣꯏꯅꯣ?" "ꯏꯅꯦ, ꯆꯦꯡ ꯑꯐꯕꯗꯣ ꯀꯦꯖꯤ 2ꯒ ꯁꯨꯄꯔꯗꯣ ꯀꯦꯖꯤ 1ꯈꯛꯀ ꯄꯤꯕꯤꯔꯛꯑꯣ꯫" "ꯍꯣꯏ ꯍꯣꯏ, ꯉꯥꯏꯍꯥꯛ ꯉꯥꯏꯔꯣ, ꯑꯣꯜꯂꯛꯈꯤꯒꯦ꯫" ꯗꯨꯀꯥꯟ ꯅꯨꯄꯤꯗꯨ ꯆꯦꯡ ꯑꯣꯟꯕ ꯆꯪꯈ꯭ꯔꯦ꯫ ꯀꯥꯛꯄꯅ, "ꯕꯦꯝ, ꯅꯪꯗꯤ ꯃꯤꯡ ꯀꯩ ꯀꯧꯒꯦ?" ꯊꯣꯏꯁꯅꯥꯗ ꯌꯦꯡꯗꯨꯅ ꯂꯥꯞꯇꯛꯅ ꯐꯝꯂꯤꯕꯗꯨꯗꯩ ꯍꯥꯏꯔꯛꯄꯅꯤ꯫ ꯍꯥꯏꯔꯛꯂꯤꯕꯗꯣ ꯇꯥꯗꯤ ꯇꯥꯏ, ꯑꯗꯨꯕꯨ ꯃꯤꯠ ꯎꯗꯕꯅꯤꯅ ꯑꯇꯣꯞꯄꯗ ꯑꯣꯏꯔꯕꯣꯏ ꯅꯤꯡꯗꯅ ꯊꯣꯏꯁꯅꯥ ꯀꯔꯤꯁꯨ ꯈꯨꯝꯗꯦ꯫ "ꯀꯩꯅꯣ, ꯃꯅꯥ ꯄꯪꯖꯥꯠꯂꯣ? ꯈꯨꯝꯗ꯭ꯔꯤꯁꯤꯕꯣ? ꯃꯃꯤꯠ ꯑꯁꯤꯁꯨ ꯇꯔꯪ ꯑꯃꯗ ꯌꯦꯡꯕꯗꯧꯅ ꯇꯧꯗ꯭ꯔꯣ?" ꯕꯤꯀꯥꯁ ꯅꯥꯁꯣꯟꯅꯅ, "ꯃꯃꯤꯠ ꯎꯗꯦ ꯍꯥꯏꯒꯨꯝ ꯇꯧꯕꯅꯤ꯫ ꯏꯇꯩꯃ ꯃꯦꯃꯤꯆꯥꯈꯣꯏꯗ ꯂꯩꯕꯅꯤ꯫" "ꯑꯣ, ꯑꯗꯨ ꯑꯣꯏꯔꯦ꯫ ꯃꯥꯅ ꯀꯩꯝꯇ ꯈꯨꯝꯗ꯭ꯔꯤꯁꯤ ꯇꯥꯕꯗꯤ ꯇꯥꯔꯝꯒꯅꯤ꯫ ꯑꯇꯣꯞꯄ ꯑꯣꯏꯔꯕꯣꯏ ꯅꯤꯡꯗꯅ ꯈꯨꯝꯗ꯭ꯔꯤ ꯑꯣꯏꯔꯝꯅꯤ꯫" "ꯑꯗꯨꯒꯤ ꯑꯣꯏꯔꯝꯅꯤ꯫ ꯑꯦ, ꯆꯠꯈ꯭ꯔꯦ, ꯆꯦꯡꯒ ꯄꯨꯔꯒ꯫ ꯐꯖꯅ ꯒ꯭ꯌꯥꯟ ꯇꯥꯅꯕꯨ ꯆꯠꯂꯤꯅꯦ, ꯃꯃꯤꯠꯁꯨ ꯎꯗ꯭ꯔꯒ꯫ ꯃꯣꯏꯗꯤ ꯇꯔꯪ ꯑꯃꯗ ꯀꯣꯛ ꯁꯤꯖꯤꯟꯅꯔꯒ ꯆꯠꯂꯤꯅꯤ꯫ ꯇꯥꯅꯧꯁꯤ ꯂꯥꯎꯋꯦ꯫" ꯁꯤ ꯍꯥꯏꯔꯒ ꯄ꯭ꯔꯞ ꯄ꯭ꯔꯞ ꯆꯦꯜꯂꯛꯏ꯫ ꯕꯤꯀꯥꯁꯁꯨ ꯏꯟꯅꯔꯛꯂꯤ꯫ "ꯕꯦꯝ, ꯕꯦꯝ, ꯉꯥꯏꯈꯣꯅꯦ!" ꯊꯣꯏꯁꯅꯥ ꯆꯠꯂꯝꯕꯗꯒꯤ ꯆꯞ ꯂꯦꯞꯄꯤ꯫ ꯀꯥꯛꯄ ꯊꯣꯏꯁꯅꯥꯒꯤ ꯃꯃꯥꯡꯗ ꯂꯦꯞꯁꯤꯜꯂꯤ꯫ "ꯕꯦꯝ, ꯅꯃꯤꯡ ꯀꯩ ꯀꯧꯒꯦ?" "ꯊꯣꯏꯁꯅꯥ ꯀꯧꯋꯦ, ꯗꯗꯥ꯫" "ꯏꯆꯜꯗꯤ ꯃꯤꯡꯒ ꯁꯛꯀ ꯌꯥꯝ ꯆꯥꯟꯅꯩ꯫ ꯅꯕꯨꯡꯒꯤ ꯃꯤꯡꯅ ꯀꯥꯛꯄ꯫" ꯅꯥꯀꯜꯗꯒꯤ ꯕꯤꯀꯥꯁꯁꯨ ꯑꯃꯨꯛ ꯅꯞꯁꯤꯜꯂꯛꯏ꯫ "ꯑꯩꯒꯤꯅ ꯕꯤꯀꯥꯁ, ꯀꯥꯛꯄꯒꯤ ꯕꯦꯁ ꯐ꯭ꯔꯦꯟ꯫" ꯀꯥꯛꯄꯅ, "ꯏꯇꯩꯃ ꯃꯦꯃꯤꯆꯥꯈꯣꯏꯗ ꯂꯩꯕ꯭ꯔꯣ? ꯀꯩ ꯃꯔꯤ ꯊꯣꯛꯅꯒꯦ?" "ꯃꯣꯏꯒꯤ ꯅꯤꯉꯣꯜꯒꯤ ꯃꯆꯥꯅꯦ꯫" "ꯀꯔꯝꯕ? ꯏꯆꯦ ꯁꯨꯅꯤꯇꯥꯒꯤ?" "ꯍꯣꯏ, ꯃꯥꯅꯦ ꯗꯗꯥ꯫" "ꯐꯔꯦ ꯐꯔꯦ, ꯏꯆꯜꯗ ꯀꯥꯔꯟ ꯇꯥꯔꯛꯄꯁꯤꯡꯗꯣ ꯅꯕꯨꯡꯗ ꯂꯣꯏꯅ ꯍꯥꯏꯒꯗꯕ꯫ ꯅꯕꯨꯡꯅ ꯂꯣꯏꯅ ꯐꯨꯒꯥꯏꯗꯣꯏꯅꯤ꯫ ꯂꯥꯛꯑꯣ ꯂꯥꯛꯑꯣ, ꯅꯌꯨꯝꯐꯥꯎ ꯊꯤꯟꯕꯤꯔꯒꯦ꯫" ꯏꯐ ꯐꯅ ꯂꯣꯏꯅꯕ ꯍꯧꯔꯛꯄꯅꯤꯅ ꯊꯣꯏꯁꯅꯥꯁꯨ ꯍꯔꯥꯎ ꯍꯔꯥꯎ ꯀꯥꯛꯄꯒ ꯂꯥꯛꯃꯤꯟꯅꯔꯝꯃꯤ꯫ ꯑꯋꯥꯕ ꯋꯥꯈꯜꯅ ꯄꯣꯊꯥꯗ꯭ꯔꯕ ꯃꯇꯝꯗꯗꯤ ꯃꯔꯨꯞ ꯑꯣꯏꯕꯁꯤꯡꯅ ꯊꯦꯝꯖꯤꯟꯅꯩ꯫ ꯅꯨꯡꯉꯥꯏꯇꯕ ꯄꯣꯠꯂꯨꯝꯒ ꯂꯣꯏꯅꯅ ꯗꯥꯅꯤꯌꯦꯜ ꯔꯥꯖꯀꯤ ꯁꯪꯒꯥꯏꯗ ꯂꯥꯛꯂꯝꯃꯤ꯫ ꯑꯗꯨꯕꯨ ꯔꯥꯖꯇꯤ ꯃꯌꯨꯝꯗ ꯂꯩꯔꯝꯗꯦ꯫ ꯁꯤꯃꯥꯅ, "ꯍꯜꯂꯛꯂꯅꯤꯗ, ꯍꯣꯁꯄꯤꯇꯥꯜ ꯆꯠꯈꯤꯕꯅꯤ꯫ ꯀꯨꯏꯔꯦ, ꯑꯅꯥꯕꯗꯨꯅ ꯃꯔꯣꯟ ꯑꯃ ꯀꯟꯈꯠꯇꯕꯅꯤ꯫ ꯁꯦꯜꯅ ꯃꯔꯣꯜ ꯑꯃ ꯆꯪꯂꯤꯕ꯫ ꯑꯩꯈꯣꯏꯁꯨ ꯚꯥꯔꯤꯗ ꯄꯨꯊꯣꯛꯂꯕꯅꯤ, ꯂꯩꯃꯤꯟꯅꯔꯨꯕꯅꯤꯅ꯫" "ꯏꯃꯥ, ꯀꯅꯥ ꯃꯁꯥ ꯉꯝꯗ꯭ꯔꯒꯦ?" "ꯑꯋꯥꯡ ꯊꯪꯕꯒꯤ ꯊꯣꯏꯁꯅꯥꯒꯤ ꯃꯄꯥꯕꯨꯡꯗꯨꯅꯤ꯫" "ꯀꯩꯗꯧꯔꯒꯦ ꯍꯥꯏꯁꯦ, ꯏꯃꯥ?" ꯁꯤꯃꯥ ꯋꯥꯔꯤ ꯄꯨꯝꯕ ꯂꯤꯔꯝꯃꯤ꯫ "ꯅꯪ ꯀꯩꯝꯇ ꯈꯪꯗꯕ ꯑꯣꯏꯔꯦ, ꯏꯕꯨꯡꯉꯣꯅꯁꯨ ꯍꯥꯏꯗꯕ?" "ꯑꯩꯗꯤ ꯉꯁꯤꯈꯛ ꯈꯪꯂꯤ꯫ ꯅꯨꯃꯤꯠ ꯀꯌꯥꯅꯤꯃꯨꯛ ꯁꯨꯔꯒꯦ?" "ꯅꯨꯃꯤꯠ 10ꯅꯤꯃꯨꯛ ꯁꯨꯔꯤ꯫" "ꯑꯗꯨꯗꯤ ꯊꯣꯏꯁꯅꯥꯗꯤ ꯏꯃꯥꯒꯤꯁꯤꯗ ꯂꯩꯕ꯭ꯔꯥ?" "ꯅꯅꯦ ꯁꯨꯅꯤꯇꯥꯅ ꯃꯄꯥꯝꯗ ꯊꯝꯈ꯭ꯔꯦ ꯍꯥꯏꯌꯦ, ꯂꯩꯀꯥꯏ ꯃꯤꯅꯒ ꯐꯠꯇꯕꯁꯤꯗ꯫ ꯑꯩꯁꯨ ꯅꯣꯡꯃꯇ ꯆꯠꯂꯒꯅꯦ ꯎꯅꯤꯡꯂꯤꯕꯅꯤ꯫ ꯊꯣꯏꯁꯅꯥꯗꯣ ꯅꯨꯡꯁꯤꯕꯅꯤꯗ꯫" ꯗꯅꯦꯜ ꯁꯅꯥꯊꯣꯏꯒꯤ ꯋꯥꯈꯜꯒ ꯀꯥꯎꯈꯤ꯫ ꯊꯣꯏꯁꯅꯥꯅ ꯀꯔꯝꯅ ꯂꯩꯔꯝꯒꯅꯤ ꯍꯥꯏꯅ ꯋꯥꯈꯜ ꯈꯜꯂꯛꯂꯤ꯫ "ꯏꯃꯥ, ꯊꯣꯏꯁꯅꯥꯒꯤ ꯄꯥꯕꯨꯡꯅ ꯂꯩꯔꯤꯕ ꯍꯣꯁꯄꯤꯇꯥꯜꯗꯨ ꯀꯗꯥꯏꯋꯥꯏꯗꯅꯣ?" "ꯖꯦꯅꯤꯝꯁꯇꯅꯦ꯫ ꯅꯪ ꯆꯠꯂꯨꯒꯦ ꯍꯥꯏꯕ꯭ꯔꯣ, ꯏꯕꯨꯡꯉꯣ?" "ꯍꯣꯏ, ꯏꯃꯥ, ꯆꯠꯂꯨꯈꯤꯒꯦ꯫" ꯁꯤ ꯍꯥꯏꯔꯒ ꯐꯝꯂꯝꯕꯗꯒꯤ ꯍꯧꯒꯠꯂꯛꯏ꯫ "ꯅꯍꯥꯛ ꯃꯔꯨꯞꯀ ꯄꯥꯎ ꯐꯥꯎꯅꯔꯣ ꯑꯗꯨꯗꯤ꯫ ꯑꯃꯨꯛ ꯄꯨꯟꯅꯅꯦ ꯍꯜꯂꯛꯃꯤꯟꯅꯕ ꯌꯥꯅꯕ꯫" "ꯍꯣꯏ, ꯏꯃꯥ꯫" ꯍꯣꯁꯄꯤꯇꯥꯜꯗ ꯗꯅꯦꯜ ꯌꯧꯔꯛꯇꯨꯅ ꯁꯨꯅꯤꯇꯥꯒ ꯎꯅꯔꯝꯃꯤ꯫ "ꯊꯕꯛꯀꯤ ꯃꯊꯥ ꯁꯥꯔꯤꯉꯩ ꯂꯥꯛꯄ ꯁꯪꯂꯨꯗ꯭ꯔꯦ꯫ ꯃꯁꯥꯁꯦ ꯁꯨꯀꯟ ꯀꯟꯈꯠꯇ꯭ꯔꯤꯕꯣ, ꯏꯅꯦ?" "ꯈꯪꯗꯦ ꯏꯕꯨꯡꯉꯣ, ꯏꯁꯣꯟ ꯁꯣꯟꯗꯅ ꯑꯗꯨꯃꯛ ꯂꯩꯔꯦ꯫ ꯗꯣꯛꯇꯔꯅꯁꯨ ꯃꯇꯝ ꯈꯔꯗꯤ ꯂꯩꯈꯣ ꯍꯥꯏꯔꯤ꯫ ꯏꯆꯥꯅꯨꯄꯤꯗꯨꯅ ꯏꯄꯥꯝꯗ ꯂꯩꯔꯤꯕꯅꯤ ꯍꯥꯏꯅ ꯇꯧꯔꯤꯗꯨꯅ ꯀꯃꯥꯏꯅ ꯇꯧꯔꯝꯗꯣꯏꯅꯣ ꯈꯪꯗꯦ꯫" "ꯏꯅꯦ, ꯑꯗꯨꯒꯤꯗꯃꯛꯇ ꯊꯣꯏꯅ ꯈꯟꯖꯤꯟꯒꯅꯨꯗ꯫ ꯑꯩꯈꯣꯏꯁꯨ ꯆꯠꯂꯒ ꯊꯣꯏꯁꯅꯥꯕꯨ ꯀꯝꯗꯧꯔꯤ ꯍꯥꯏꯅ ꯌꯦꯡꯁꯤꯜꯂꯨꯒꯦ꯫" ꯔꯥꯖꯅ, "ꯚꯥꯏ, ꯆꯠꯅꯕ ꯇꯧꯔꯁꯤꯔꯥ?" "ꯍꯣꯏ, ꯆꯠꯁꯦ꯫" ꯁꯤ ꯍꯥꯏꯔꯒ ꯐꯝꯂꯝꯕꯗꯒꯤ ꯍꯧꯒꯠꯇꯨꯅ ꯈꯥꯎꯗꯒꯤ ꯄꯩꯁꯥ ꯈꯔ ꯂꯧꯊꯣꯔꯛꯂꯒ ꯁꯨꯅꯤꯇꯥꯗ ꯄꯤ꯫ "ꯏꯅꯦ, ꯁꯤꯅ ꯀꯩ ꯀꯩꯅꯣ ꯂꯩꯌꯨ꯫ ꯀꯔꯤꯒꯨꯝꯕ ꯑꯋꯥꯠꯄ ꯂꯩꯔꯁꯨ ꯑꯗꯨꯃꯛ ꯍꯥꯏꯕꯤꯔꯛꯑꯣ꯫ ꯑꯩꯁꯨ ꯇꯣꯏꯅ ꯂꯥꯛꯅꯕ ꯇꯧꯒꯦ꯫" ꯁꯨꯅꯤꯇꯥ ꯏꯀꯥꯏ ꯏꯀꯥꯏ ꯄꯩꯁꯥꯗꯨ ꯂꯧꯍꯧꯏ꯫ ꯅꯨꯡꯊꯤꯜꯒꯤ ꯃꯇꯝꯅꯤ꯫ ꯗꯅꯦꯜ ꯑꯃꯗꯤ ꯔꯥꯖ ꯍꯧꯅꯔꯒ ꯊꯣꯏꯁꯅꯥ ꯎꯅꯕ ꯂꯥꯛꯂꯤ꯫ ꯒꯥꯔꯤꯗ ꯄꯥꯈꯪ ꯑꯅꯤꯗꯣ ꯋꯥꯔꯤ ꯁꯥꯔ ꯁꯥꯔꯒ ꯂꯥꯛꯂꯤ꯫ "ꯅꯪ ꯃꯥꯅ ꯂꯩꯕ ꯌꯨꯝꯗꯣ ꯈꯪꯕ ꯅꯠꯇ꯭ꯔꯣ?" "ꯈꯪꯉꯦ ꯍꯥꯏꯕꯅꯦꯃꯦ, ꯑꯩꯅꯅꯦ ꯊꯤꯜꯂꯝꯃꯤꯁꯦ꯫" "ꯌꯧꯗꯣ ꯀꯌꯥꯝ ꯋꯥꯠꯂꯤꯒꯦ?" "ꯌꯧꯔꯅꯤ, ꯀꯩꯝꯇ ꯈꯜꯂꯅꯨ꯫ ꯍꯦꯟꯗꯣꯛꯅꯅꯦ ꯀꯩꯁꯨ ꯊꯧꯔꯣꯏ꯫" ꯋꯥꯔꯤ ꯁꯥꯔ ꯁꯥꯔꯒ ꯂꯥꯛꯄꯅ ꯊꯣꯏꯁꯅꯥꯅ ꯂꯩꯔꯤꯕ ꯌꯨꯝ ꯁꯨꯅꯤꯇꯥꯒꯤ ꯃꯄꯥꯝꯗ ꯌꯧꯔꯛꯏ꯫ ꯔꯥꯖꯇꯤ ꯑꯃꯨꯛ ꯂꯥꯛꯂꯝꯂꯕꯅꯤꯅ ꯏꯀꯣꯏ ꯀꯣꯏꯗꯅ ꯆꯪꯂꯤ꯫ ꯗꯅꯦꯜꯗꯤ ꯏꯀꯥꯏꯕ ꯑꯃ ꯐꯥꯎꯔꯤ꯫ ꯁꯨꯃꯥꯡꯗ ꯅꯨꯡꯁꯥ ꯌꯥꯏꯔꯒ ꯃꯦꯃꯤꯆꯥꯅ ꯊꯣꯏꯁꯅꯥꯒꯤ ꯃꯁꯝ ꯍꯥꯠꯄꯤꯔꯒ ꯂꯩꯔꯝꯃꯤ꯫ ꯔꯥꯖꯀ ꯗꯅꯦꯜꯒ ꯆꯪꯂꯛꯄ ꯎꯕꯗ, "ꯍꯩꯃꯥ, ꯏꯕꯨꯡꯉꯣ, ꯅꯪ ꯂꯥꯛꯂꯤꯕ꯭ꯔꯥ?" "ꯍꯣꯏꯅꯦꯅꯦ꯫" "ꯏꯕꯦꯝꯃ, ꯅꯕꯨꯡ ꯔꯥꯖ ꯂꯥꯛꯂꯤ꯫ ꯅꯦꯅꯦꯅꯦ ꯃꯣꯔꯥ ꯂꯧꯊꯣꯛꯂꯨꯈꯤꯒꯦ꯫" ꯁꯤ ꯍꯥꯏꯔꯝꯂꯒ ꯃꯦꯃꯤꯆꯥ ꯆꯪꯈ꯭ꯔꯦ꯫ ꯗꯅꯦꯜꯅ, "ꯊꯣꯏꯁꯅꯥ, ꯆꯥꯛ ꯆꯥꯔꯕꯣ?" ꯊꯣꯏꯁꯅꯥ ꯍꯔꯥꯎꯅ, "ꯗꯥ ꯗꯅꯦꯜ, ꯅꯪꯁꯨ ꯂꯥꯛꯄ꯭ꯔꯣ?" "ꯎꯝ, ꯏꯆꯜ ꯎꯅꯕ ꯂꯥꯛꯂꯤꯅꯦ꯫ ꯉꯍꯥꯟꯈꯩꯗꯤ ꯅꯣꯡꯃꯇꯁꯨ ꯂꯥꯛꯇꯦ꯫ ꯊꯣꯏꯁꯅꯥꯒꯤ ꯏꯆꯝ ꯆꯝꯖꯕ ꯃꯇꯧꯗ ꯗꯅꯤꯌꯦꯜ ꯈꯪꯍꯧꯗꯅ ꯍꯥꯏꯐꯝ ꯈꯪꯗꯕ ꯏꯍꯨꯜ ꯑꯃ ꯐꯥꯎꯔꯛꯂꯤ꯫ ꯇꯥꯟꯖꯥꯗꯨꯗ ꯃꯦꯃꯤꯆꯥꯁꯨ ꯃꯣꯔꯥ ꯑꯅꯤ ꯄꯨꯊꯣꯛꯇꯨꯅ ꯊꯣꯔꯛꯂꯤ꯫ "ꯊꯕꯛ ꯈꯔ ꯆꯤꯜꯂꯨꯔꯕ ꯑꯗꯨꯏ ꯂꯥꯛꯇꯕꯅꯤ꯫ ꯁꯤꯗꯩꯗꯤ ꯏꯆꯜꯕꯨ ꯎꯅꯕ ꯇꯣꯏꯅ ꯂꯥꯛꯂꯅꯤ꯫ ꯏꯕꯨꯡꯉꯣ, ꯃꯣꯔꯥꯁꯤꯗ ꯐꯝꯃꯨꯁꯦ꯫ ꯃꯥꯁꯨ ꯑꯩꯈꯣꯏ ꯊꯣꯏꯁꯅꯥꯒ ꯈꯪꯅꯕ ꯑꯣꯏꯔꯦ꯫ ꯃꯤꯡꯅ ꯀꯔꯤ ꯀꯧꯕ ꯏꯕꯨꯡꯉꯣꯅ?" "ꯏꯅꯦ, ꯑꯩꯒꯤ ꯃꯤꯡ ꯗꯅꯤꯌꯦꯜ ꯀꯧꯏ꯫ ꯚꯥꯏꯒ ꯇꯤꯟꯅꯔꯨꯕꯗꯒꯤ ꯑꯩꯁꯨ ꯊꯣꯏꯁꯅꯥꯒ ꯇꯤꯟꯅꯔꯦ꯫" "ꯑꯣ, ꯑꯣ, ꯑꯗꯨꯗꯤ ꯏꯕꯨꯡꯉꯣ, ꯅꯣꯏ ꯑꯅꯤ ꯉꯥꯏꯍꯥꯛ ꯐꯝꯂꯒ ꯅꯆꯟꯒ ꯋꯥꯔꯤ ꯁꯥꯔꯝꯃꯨꯀꯣ꯫ ꯏꯅꯦ ꯅꯣꯏ ꯑꯅꯤꯒꯤ ꯆꯥ ꯂꯣꯜꯂꯨꯒꯦ꯫" "ꯏꯅꯦ, ꯌꯥꯔꯅꯤ, ꯂꯣꯟꯕꯤꯔꯨꯔꯅꯨ, ꯋꯥꯅꯕꯅꯤ꯫" "ꯋꯥꯔꯣꯏ, ꯋꯥꯔꯣꯏ, ꯉꯥꯏꯍꯥꯛ ꯐꯝꯂꯝꯃꯨ꯫" ꯁꯤ ꯍꯥꯏꯔꯝꯂꯒ ꯆꯪꯈ꯭ꯔꯦ꯫ ꯗꯅꯤꯌꯦꯜ ꯊꯣꯏꯁꯅꯥꯗ ꯑꯣꯟꯁꯤꯟꯗꯨꯅ, "ꯊꯣꯏꯁꯅꯥ, ꯅꯪꯕꯨ ꯁꯤꯗ ꯂꯩꯕ ꯅꯨꯡꯉꯥꯏꯕ꯭ꯔꯣ?" "ꯁꯤꯗ ꯂꯩꯕꯁꯨ ꯑꯗꯨꯝ ꯅꯨꯡꯉꯥꯏꯌꯦ, ꯑꯗꯨꯕꯨ ꯌꯨꯝꯃꯛꯇꯤ ꯅꯠꯇꯕꯅꯤꯅ ꯀꯌꯥ ꯍꯩꯅꯗꯦꯗ꯫ ꯁ꯭ꯋꯥꯏꯁꯤꯗꯤ ꯌꯥꯝ ꯆꯤꯛꯏꯅꯦ, ꯂꯩꯕ ꯌꯥꯝ ꯅꯨꯡꯉꯥꯏꯗꯧ ꯃꯥꯜꯂꯤ꯫ ꯑꯆꯤꯛꯄ ꯃꯐꯝꯁꯨ ꯌꯥꯝ ꯂꯩꯔꯝꯒꯅꯤ꯫ ꯈꯨꯡꯒꯪꯅꯤꯅ ꯑꯆꯤꯛꯄ ꯃꯐꯝ ꯌꯥꯝ ꯂꯩꯕꯅꯤ, ꯑꯗꯨꯕꯨ ꯑꯩꯒꯤ ꯏꯐꯝꯗꯗꯤ ꯑꯃꯝꯕ ꯂꯝꯕꯤꯒ ꯄꯥꯡꯈꯛ ꯑꯣꯏꯕꯅ ꯑꯆꯤꯛꯄ ꯃꯐꯝ ꯑꯗꯨꯗ ꯈꯣꯡꯅ ꯊꯣꯡꯅ ꯆꯠꯄ ꯐꯪꯗ꯭ꯔꯦ꯫ ꯍꯔꯥꯎ ꯀꯨꯝꯍꯩ ꯑꯃ ꯂꯥꯛꯄꯗ ꯏꯁꯨꯡ ꯏꯃꯥꯟꯅꯕꯤꯁꯤꯡꯒ ꯏꯅꯤꯡ ꯇꯝꯖꯕ ꯐꯪꯗ꯭ꯔꯦ꯫ ꯑꯩꯒꯤꯗꯃꯛ ꯋꯥꯕꯤꯔꯤꯕ ꯗꯥꯒꯤ ꯁꯛꯁꯨ ꯌꯥꯝ ꯈꯪꯅꯤꯡꯉꯦ꯫ ꯀꯃꯥꯏꯅ ꯇꯧꯔꯝꯒꯅꯤ ꯍꯥꯏꯅ ꯈꯜꯂꯤ꯫ ꯑꯗꯨꯕꯨ ꯃꯄꯣꯛꯁꯤꯃꯒꯤꯗꯤ ꯑꯩꯅ ꯗꯗꯥꯕꯨ ꯎꯕ ꯐꯪꯂꯔꯣꯏꯀꯣ꯫" "ꯊꯣꯏꯁꯅꯥ, ꯗꯗꯥ ꯅꯨꯡꯉꯥꯏꯇꯦ, ꯑꯗꯨꯃꯥꯏꯅ ꯍꯥꯏꯅꯨ꯫ ꯏꯆꯟꯅ ꯆꯠꯅꯤꯡꯕ ꯃꯐꯝ ꯈꯨꯗꯤꯡꯗ ꯗꯗꯥꯅ ꯁꯣꯏꯗꯅ ꯄꯨꯒꯅꯤ꯫ ꯑꯃꯝꯕ ꯁꯪꯁꯥꯔꯗ ꯍꯤꯡꯂꯤꯕ ꯏꯆꯟꯕꯨꯁꯨ ꯗꯗꯥꯅ ꯑꯉꯥꯟꯕ ꯁꯪꯁꯥꯔꯁꯤꯗ ꯇꯤꯜꯍꯟꯒꯅꯤ꯫ ꯗꯗꯥ ꯅꯪꯕꯨ ꯁꯣꯏꯗꯅ ꯂꯥꯌꯦꯡꯒꯅꯤ꯫" ꯊꯕꯛ ꯑꯣꯏꯅ ꯇꯧꯕꯤꯗ꯭ꯔꯕꯁꯨ ꯗꯅꯤꯌꯦꯜꯒꯤ ꯋꯥꯍꯩꯈꯛꯅ ꯊꯣꯏꯁꯅꯥꯒꯤ ꯊꯃꯣꯏ ꯄꯦꯟꯕ ꯍꯥꯏꯗꯨ ꯑꯣꯏꯈꯤ꯫ ꯇꯟꯖꯥꯗꯨꯗ ꯃꯦꯃꯤꯆꯥꯅ ꯆꯥ ꯄꯨꯊꯣꯔꯛꯇꯨꯅ ꯃꯌꯥꯝ ꯄꯨꯟꯅ ꯊꯛꯃꯤꯟꯅꯔꯒ ꯑꯋꯥ ꯅꯨꯡꯉꯥꯏꯒꯤ ꯋꯥꯔꯤ ꯉꯥꯏꯍꯥꯛ ꯁꯥꯟꯅꯩ꯫ ꯆꯤꯛꯂꯕ ꯈꯨꯡꯒꯪ ꯑꯗꯨꯗ ꯊꯣꯏꯁꯅꯥ, ꯔꯥꯖ ꯑꯃꯗꯤ ꯗꯅꯤꯌꯦꯜ ꯀꯣꯏꯕ ꯑꯣꯏꯅ ꯊꯣꯔꯛꯂꯤ꯫ ꯂꯝꯕꯤꯗ ꯀꯥꯛꯄꯈꯣꯏ ꯀꯥꯡꯕꯨ ꯂꯩꯔꯝꯃꯤ꯫ ꯊꯣꯏꯁꯅꯥꯅ ꯁꯛꯈꯪꯗꯕ ꯅꯨꯄꯥ ꯑꯅꯤꯒ ꯅꯣꯛꯇꯅ ꯂꯥꯛꯄꯗꯨ ꯎꯕꯗ ꯁꯥꯎꯅ ꯐꯝꯂꯝꯕꯗꯒꯤ ꯐꯨꯛ ꯍꯧꯒꯠꯂꯤ꯫ ꯃꯅꯥꯛꯇ ꯊꯣꯏꯁꯅꯥꯈꯣꯏꯅ ꯌꯧꯁꯤꯜꯂꯛꯄꯒ ꯍꯥꯎꯇꯕ ꯈꯣꯟꯖꯦꯜꯗ, "ꯊꯣꯏꯁꯅꯥ, ꯀꯥꯏ ꯆꯠꯂꯤꯅꯣ?" ꯊꯣꯏꯁꯅꯥ ꯅꯣꯛꯂꯝꯕ ꯃꯤꯅꯣꯛ ꯍꯟꯖꯤꯜꯂꯤ꯫ ꯊꯥꯡꯂꯝꯕ ꯈꯣꯡꯊꯥꯡ ꯆꯞ ꯂꯦꯞꯄꯤ꯫ ꯔꯥꯖ ꯑꯃꯗꯤ ꯗꯅꯤꯌꯦꯜꯁꯨ ꯆꯞ ꯂꯦꯞꯄꯤ꯫ ꯀꯥꯛꯄ ꯄ꯭ꯔꯞ ꯄ꯭ꯔꯞ ꯆꯦꯟꯈꯠꯂꯛꯇꯨꯅ ꯊꯣꯏꯁꯅꯥꯒꯤ ꯃꯃꯥꯡꯗ ꯂꯦꯞꯂꯦ꯫ "ꯑꯩꯅ ꯍꯪꯂꯤꯁꯦ ꯅꯪꯉꯣꯟꯗꯅꯦ, ꯊꯣꯏꯁꯅꯥ, ꯅꯪ ꯀꯥꯏ ꯆꯠꯂꯤꯅꯣ?" ꯗꯅꯤꯌꯦꯜ ꯀꯥꯛꯅ, "ꯀꯅꯥꯅꯣ ꯅꯪꯕꯣ?" "ꯑꯩ ꯅꯪꯉꯣꯟꯗ ꯍꯪꯕ ꯅꯠꯇꯦ, ꯊꯣꯏꯁꯅꯥꯗ ꯍꯪꯕꯅꯤ꯫" "ꯗꯥ ꯀꯥꯛꯄ, ꯃꯈꯣꯏ ꯑꯩꯒꯤ ꯗꯗꯥꯁꯤꯡꯅꯦ, ꯑꯩꯕꯨ ꯎꯅꯕ ꯂꯥꯛꯄꯅꯦ꯫ ꯈꯨꯡꯒꯪꯒꯤ ꯆꯤꯛꯂꯕ ꯃꯐꯝꯁꯤꯗ ꯆꯨꯝꯅ ꯁꯨꯝ ꯀꯣꯏꯊꯣꯔꯛꯄꯅꯦ꯫" "ꯑꯣ, ꯐꯔꯦ ꯐꯔꯦ, ꯉꯥꯏꯍꯥꯛ ꯆꯠꯂꯨꯔꯣ, ꯀꯨꯏꯅ ꯂꯩꯊꯣꯛꯀꯅꯨ꯫" "ꯍꯣꯏ꯫" ꯁꯤ ꯍꯥꯏꯔꯝꯂꯒ ꯗꯅꯤꯌꯦꯜ ꯑꯃꯗꯤ ꯔꯥꯖꯀ ꯂꯣꯏꯅꯅ ꯂꯥꯛꯂꯤ꯫ ꯆꯠꯅ ꯆꯠꯅ ꯃꯈꯣꯏ ꯃꯁꯦꯜ ꯋꯥꯔꯤ ꯁꯥꯟꯅꯩ꯫ ꯔꯥꯖꯅ, "ꯀꯅꯥꯅꯣ ꯍꯧꯖꯤꯛꯀꯤꯗꯨꯕꯣ? ꯁꯛꯇꯨꯒ ꯃꯤꯡꯗꯨꯒ ꯌꯥꯝ ꯆꯥꯟꯅꯩ꯫" "ꯈꯨꯜꯁꯤꯒꯤ ꯃꯤꯅꯦ, ꯒꯨꯟꯗꯥꯗꯧꯅ ꯇꯧꯏ ꯍꯥꯏ꯫ ꯑꯩꯗꯤ ꯈꯪꯕꯨ ꯈꯪꯂꯨꯗꯦ, ꯅꯦꯅꯦꯅ ꯍꯥꯏꯕꯗꯒꯤ ꯈꯪꯕꯅꯦ꯫" ꯗꯅꯤꯌꯦꯜꯅ, "ꯃꯁꯛꯇꯨꯒ ꯀꯌꯥ ꯐꯔꯝꯗꯧ ꯃꯥꯟꯗꯦ꯫ ꯅꯪ ꯃꯥꯒ ꯊꯣꯏꯅ ꯀꯧꯅꯒꯅꯨꯀꯣ꯫" "ꯍꯣꯏ ꯗꯗꯥ꯫" "ꯅꯪꯅ ꯍꯥꯏꯗꯤ ꯂꯣꯏꯅ ꯌꯥꯔꯅꯤ, ꯊꯣꯏꯁꯅꯥꯁꯨ꯫ ꯀꯩꯝꯇ ꯈꯜꯂꯨꯔꯅꯨ꯫" ꯗꯅꯤꯌꯦꯜꯅ ꯔꯥꯖꯇ ꯃꯃꯤꯠ ꯁꯨꯛꯂꯛꯏ꯫ ꯑꯆꯤꯛꯄ ꯃꯐꯝ ꯀꯌꯥꯗ ꯀꯣꯏꯔꯨꯔꯦ꯫ ꯊꯦꯡꯖꯤꯜꯂꯛꯄꯩꯗꯨꯗ ꯊꯣꯏꯁꯅꯥ ꯃꯌꯨꯝꯗ ꯊꯤꯟꯖꯤꯟꯕꯤꯔꯝꯂꯒ ꯔꯥꯖ ꯑꯃꯗꯤ ꯗꯅꯤꯌꯦꯜꯁꯨ ꯃꯌꯨꯝꯗ ꯍꯜꯂꯛꯂꯝꯃꯤ꯫ ꯑꯁꯨꯝꯅ ꯃꯇꯝ ꯈꯔ ꯍꯧꯈ꯭ꯔꯦ꯫ ꯁꯅꯥꯇꯣꯝꯕꯁꯨ ꯍꯣꯁꯄꯤꯇꯥꯜꯗꯒꯤ ꯄꯨꯊꯔꯛꯂꯦ꯫ ꯑꯗꯨꯕꯨ ꯃꯁꯥꯗꯤ ꯊꯣꯏꯅ ꯀꯟꯗ꯭ꯔꯤ꯫ ꯃꯆꯥꯅꯨꯄꯤꯅ ꯃꯄꯥꯝꯗ ꯅꯨꯡꯉꯥꯏꯅ ꯂꯩꯖꯕꯅꯤꯅ ꯃꯄꯥꯅ ꯅꯥꯕ ꯐꯠꯇ꯭ꯔꯤꯕ ꯃꯈꯩꯗꯤ ꯂꯩꯖꯁꯅꯨ ꯍꯥꯏꯗꯅ ꯁꯨꯅꯤꯇꯥꯅ ꯃꯆꯥꯅꯨꯄꯤ ꯊꯣꯏꯁꯅꯥꯕꯨ ꯃꯄꯥꯝꯗ ꯑꯗꯨꯃꯛ ꯊꯝꯂꯝꯃꯤ꯫ ꯗꯅꯤꯌꯦꯜ ꯇꯣꯏꯅ ꯆꯠꯂꯒ ꯊꯣꯏꯁꯅꯥꯕꯨ ꯎꯅꯔꯨꯏ꯫ ꯗꯅꯤꯌꯦꯜꯅ ꯇꯣꯏꯅ ꯈꯨꯡꯒꯪꯗ ꯂꯥꯛꯄꯗꯨ ꯀꯥꯛꯄꯁꯨ ꯈꯪꯂꯝꯃꯤ꯫ ꯊꯣꯏꯁꯅꯥꯒ ꯃꯔꯤ ꯂꯩꯅꯕ ꯃꯤꯅꯤ ꯍꯥꯏꯅ ꯈꯜꯂꯒ ꯀꯥꯛꯄꯅ ꯗꯅꯤꯌꯦꯜꯕꯨ ꯃꯥꯒꯤ ꯌꯦꯛꯅꯕꯒꯨꯝꯅ ꯈꯜꯂꯝꯃꯤ꯫ ꯅꯥꯀꯜ ꯑꯃꯔꯣꯝꯗꯅ ꯁꯅꯥꯊꯣꯏ ꯑꯃꯗꯤ ꯑꯥꯔꯕꯤ ꯑꯃꯅ ꯑꯃꯕꯨ ꯌꯥꯝꯅ ꯅꯨꯡꯁꯤꯅꯔꯛꯈꯤ꯫